ꯃꯌꯥꯝ ꯄꯨꯝꯅꯃꯛꯄꯨ ꯈꯨꯔꯨꯝꯖꯔꯤ꯫ ꯑꯍꯥꯟꯕꯗ ꯃꯔꯨꯑꯣꯏꯕ ꯃꯇꯥꯡ ꯊꯝꯖꯒꯦ꯫ ꯍꯧꯖꯤꯛ ꯁꯣꯁꯤꯌꯦꯜ ꯃꯦꯗꯤꯌꯥꯗ ꯑꯣꯗꯤꯑꯣ ꯑꯃ ꯚꯥꯏꯔꯦꯜ ꯑꯣꯏꯔꯛꯂꯤꯕ ꯑꯁꯤꯒ ꯑꯩꯈꯣꯏ ꯑꯔꯥꯝꯕꯥꯏꯒ ꯍꯤꯔꯝ ꯑꯃꯠꯇꯗ ꯃꯔꯤ ꯂꯩꯅꯗꯦ꯫ ꯑꯔꯥꯝꯕꯥꯏ ꯇꯦꯡꯒꯣꯜ GHQꯗꯒꯤ ꯑꯁꯤꯒꯨꯝꯕ ꯑꯣꯔꯗꯔ ꯊꯣꯛꯈꯤꯕ ꯑꯃꯠꯇ ꯂꯩꯇꯦ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯀꯣꯔꯧꯉꯥꯟꯕ ꯈꯨꯃꯟꯅ ꯋꯥꯐꯝ ꯊꯝꯂꯛꯂꯤ꯫ ꯑꯁꯥꯝ ꯔꯥꯏꯐꯜ ꯆꯠꯈꯤꯕ ꯌꯥꯔꯣꯏ ꯍꯥꯏꯅ ꯂꯩꯃꯈꯣꯡꯗ ꯀꯨꯀꯤ ꯐꯨꯔꯨꯞꯀꯤ ꯃꯍꯩꯔꯣꯏꯁꯤꯡꯅ ꯔꯦꯂꯤ ꯆꯠꯈ꯭ꯔꯦ꯫ ꯇꯣꯉꯥꯟ ꯇꯣꯉꯥꯟꯕ ꯊꯧꯗꯣꯛꯇ ꯀꯨꯀꯤ ꯅꯨꯄꯤ ꯑꯅꯤ ꯂꯩꯈꯤꯗ꯭ꯔꯦ꯫ ꯑꯍꯥꯟꯕꯗ ꯖꯣꯃꯤꯒꯤ ꯐ꯭ꯂꯦꯒ ꯊꯦꯠꯄ ꯒꯥꯔꯤ ꯑꯃꯅ ꯀꯨꯀꯤ ꯅꯨꯄꯤ ꯑꯃ ꯊꯣꯝꯕꯗꯒꯤ ꯁꯤꯔꯦ ꯍꯥꯏꯔꯤ꯫ ꯃꯊꯪꯗ ꯉꯔꯥꯡ ꯅꯨꯡꯗꯥꯡ ꯁꯤꯁꯤꯄꯨꯔꯒꯤ ꯕꯤ ꯕꯦꯛꯅꯣꯝ ꯂꯣꯒꯣꯁ ꯁ꯭ꯀꯨꯜ ꯃꯅꯥꯛꯇ ꯁꯤꯅ ꯂꯩꯔꯝꯈꯤꯕ ꯑꯗꯨ ꯃꯁꯛ ꯃꯃꯤꯡ ꯈꯪꯈ꯭ꯔꯦ꯫ ꯕꯣꯏꯁꯤ ꯌꯣꯏꯁꯤ, ꯆꯍꯤꯅ 32, ꯋꯥꯏꯐ ꯑꯣꯐ ꯑꯦꯟ ꯍꯣꯞꯁꯟ ꯈꯣꯡꯁꯥꯏꯅꯤ ꯍꯥꯏꯔꯤ꯫ ꯁꯣꯁꯤꯌꯦꯜ ꯃꯦꯗꯤꯌꯥ ꯄ꯭ꯂꯦꯠꯐꯣꯔꯝꯗ ꯄꯕ꯭ꯂꯤꯛ ꯃꯤꯌꯥꯝꯗ ꯂꯥꯟꯅ ꯂꯝꯖꯤꯡꯕ ꯌꯥꯕ ꯋꯥꯍꯩ ꯋꯥꯇꯥ ꯁꯤꯖꯤꯟꯅꯗꯨꯅ ꯀꯃꯦꯟ ꯄꯤꯔꯨꯕ ꯑꯃꯗꯤ ꯆꯤꯐ ꯃꯤꯅꯤꯁꯇꯔꯗ ꯐꯖꯗꯕ ꯋꯥꯍꯩ ꯋꯥꯇꯥ ꯑꯃꯗꯤ ꯀꯔꯦꯝ ꯀꯊꯥꯏꯅꯔꯨꯕꯒꯤ ꯃꯤꯌꯥꯝ ꯑꯃꯗꯤ ꯆꯤꯐ ꯃꯤꯅꯤꯁꯇꯔꯗ ꯂꯥꯜꯂꯦ ꯍꯥꯏꯅ ꯁꯦꯡꯗꯣꯔꯛꯈ꯭ꯔꯦ꯫ ꯁꯣꯁꯤꯌꯦꯜ ꯃꯦꯗꯤꯌꯥ ꯄ꯭ꯂꯦꯠꯐꯣꯔꯝꯗ ꯄꯕ꯭ꯂꯤꯛ ꯃꯤꯌꯥꯝꯗ ꯏꯔꯥꯡ ꯁꯥꯒꯠꯅꯕꯒꯤ ꯏꯅꯣꯠ ꯍꯥꯞꯄ ꯋꯥꯍꯩ ꯋꯥꯇꯥ ꯀꯌꯥ ꯁꯤꯖꯤꯟꯅꯗꯨꯅ ꯄꯣꯁ ꯊꯥꯒꯠꯂꯨꯕ ꯃꯤꯑꯣꯏ ꯑꯃꯁꯨ ꯄꯨꯂꯤꯁꯅ ꯐꯥꯒꯠꯈ꯭ꯔꯦ ꯍꯥꯏꯔꯤ꯫ ꯃꯩꯇꯩꯗ ꯂꯥꯟꯗꯥꯔꯛꯂꯤꯕ ꯀꯨꯀꯤꯁꯤꯡꯅ ꯇꯥꯕ ꯃꯐꯝꯁꯤꯡꯗ ꯐꯦꯟꯁꯤꯡ ꯈꯥꯍꯟꯈꯤꯗ꯭ꯔꯦ꯫ ꯂꯥꯟ ꯌꯥꯎꯗꯕ ꯅꯥꯒꯥꯁꯤꯡꯅ ꯈꯨꯟꯗꯥꯕ ꯃꯐꯝꯁꯤꯡꯗ ꯐꯦꯟꯁꯤꯡ ꯈꯥꯅꯕ ꯈꯪꯍꯟꯈ꯭ꯔꯦ꯫